ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯍꯩ ꯃꯃꯥ, ꯅꯆꯥꯅꯨꯄꯤꯗꯨꯕꯨ ꯀꯔꯥꯏ ꯂꯩꯈ꯭ꯔꯒꯦꯅꯦ? ꯅꯠꯇꯦ, ꯃꯥꯕꯨ ꯌꯦꯟ ꯆꯥꯅꯤꯡꯉꯦ ꯍꯥꯏꯔꯝꯕꯗꯥꯏꯅꯦ? ꯁꯦ ꯑꯩꯅ ꯂꯩꯔꯕꯅꯤ, ꯈꯔ ꯄꯨꯁꯤꯜꯂꯨꯁꯤ꯫ ꯍꯣꯏ ꯃꯈꯣꯏ ꯄꯥꯕ꯫ ꯍꯩꯃ, ꯑꯩꯈꯣꯏ ꯏꯕꯦꯝꯃꯗꯨꯕꯨ ꯀꯗꯣꯝꯗꯅꯣꯅꯦ ꯃꯗꯨꯒꯤ ꯑꯉꯥꯡꯗꯨꯕꯨ? ꯍꯩꯃ ꯀꯔꯤꯅꯣꯅꯦ ꯇꯧꯔꯛꯂꯤꯕꯁꯤꯕꯣ? ꯍꯥꯏ ꯕꯦꯝꯃ, ꯀꯔꯤꯅꯣꯅꯦ ꯅꯪ ꯇꯧꯔꯛꯂꯤꯕꯁꯤꯕꯣ? ꯅꯠꯇꯦ ꯅꯪ ꯄꯥꯕꯒꯤ ꯈꯨꯗꯩꯗꯨꯕꯨ ꯅꯪ ꯅꯣꯏꯅ ꯁꯦꯠꯂꯕ? ꯑꯁ ꯍꯣꯃꯣꯏ ꯄꯥꯕ, ꯌꯦꯡꯉꯨꯅꯦ ꯅꯆꯥꯅꯨꯄꯤꯅ ꯇꯧꯔꯛꯂꯤꯕꯁꯤꯕꯣ꯫ ꯈꯨꯗꯩꯁꯤꯒ ꯇꯧꯔꯛꯏꯁꯤ ꯌꯦꯡꯉꯨꯅꯦ ꯃꯁꯤꯕꯣ꯫ ꯊꯣꯏꯕꯤꯁꯅꯥ ꯃꯄꯥꯒꯤ ꯈꯨꯗꯩꯗꯨ ꯁꯦꯠꯇꯨꯅ ꯊꯣꯡꯒꯥꯜꯂꯣꯝꯗꯒꯤ ꯃꯈꯨꯠꯇ ꯅꯣꯕꯥꯞ 3 ꯄꯥꯏꯔꯗꯨꯅ ꯀꯣꯟꯕꯣꯏ ꯂꯥꯛꯄꯣꯏ ꯇꯧꯔꯗꯨꯅ ꯆꯪꯂꯛꯂꯤꯕꯗꯨ ꯎꯕꯗ ꯏꯕꯦꯝꯍꯜ ꯑꯃꯗꯤ ꯊꯝꯕꯧ ꯃꯆꯥꯒꯤ ꯃꯇꯧꯗꯨ ꯌꯦꯡꯗꯨꯅ ꯅꯣꯛꯂꯝꯃꯤ꯫ ꯍꯩꯃ ꯍꯩ ꯕꯦꯝꯃ, ꯀꯔꯤꯅꯣꯅꯦ ꯏꯆꯥꯅ ꯇꯧꯔꯛꯂꯤꯕꯁꯤꯕꯣ? ꯅꯠꯇꯦ, ꯅꯪꯕꯨ ꯐꯅꯦꯛ ꯁꯦꯠꯀꯦꯗꯤ ꯍꯥꯏꯗ꯭ꯔꯗꯅ ꯏꯄꯥꯒꯤ ꯈꯨꯗꯩ ꯑꯣꯏꯅ ꯁꯦꯠꯂꯤꯕꯗꯨꯕꯨ? ꯍꯩ ꯀꯔꯤꯅꯣꯅꯦ ꯏꯆꯥꯅ ꯇꯧꯔꯤꯕꯁꯤꯕꯣ? ꯍꯣꯏꯅꯦ ꯏꯕꯦꯝꯃ, ꯅꯠꯇꯦ ꯅꯪ ꯄꯥꯕꯒꯤ ꯈꯨꯗꯩ ꯁꯦꯠꯂꯤꯕꯗꯨꯕꯨ ꯅꯠꯇꯦ ꯅꯪꯕꯨ ꯇꯧꯍꯩꯗꯦꯅꯦ ꯏꯕꯦꯝꯃ꯫ ꯅꯪꯒꯤ ꯐꯅꯦꯛ ꯃꯌꯥꯝ ꯑꯃꯁꯨ ꯂꯩ, ꯑꯗꯨꯒ ꯏꯃꯥꯒꯤꯁꯨ ꯃꯌꯥꯝ ꯑꯃ ꯂꯩ, ꯃꯗꯨ ꯁꯦꯠꯄ ꯌꯥꯗ꯭ꯔꯥ ꯅꯪꯕꯣ? ꯑꯁ ꯏꯃꯥ, ꯁꯤꯅ ꯅꯨꯡꯉꯥꯏꯌꯦ ꯑꯗꯨꯒꯤꯅꯦ ꯏꯃꯥ꯫ ꯐꯅꯦꯛꯇꯨꯗꯤ ꯌꯥꯝ ꯅꯨꯡꯉꯥꯏꯇꯦ, ꯈꯨꯗꯩꯁꯤꯅ ꯍꯦꯜꯂꯦ ꯅꯨꯡꯉꯥꯏꯕ, ꯑꯗꯨꯒꯤꯅꯦ ꯏꯃꯥ꯫ ꯍꯩꯃ ꯊꯤꯗ ꯑꯉꯥꯎꯕꯤꯁꯤꯗꯤ꯫ ꯍꯩ ꯅꯠꯇꯦ, ꯀꯗꯥꯏꯗꯒꯤ ꯅꯣꯕꯥꯞꯅꯣꯅꯦ ꯅꯪꯅ ꯄꯨꯔꯛꯂꯤꯕꯗꯨꯅ? ꯃꯤꯉꯣꯟꯗꯒꯤ ꯍꯨꯔꯥꯜꯂꯨꯔꯤꯕ꯭ꯔꯣ ꯅꯪꯒꯤꯁꯤꯕꯣ? ꯅꯠꯇꯦ, ꯅꯪꯅ ꯐꯅ ꯆꯥꯅꯤꯡꯂꯕꯁꯨ ꯑꯩꯉꯣꯟꯗ ꯏꯄꯥꯗ ꯍꯥꯏꯕ ꯌꯥꯗ꯭ꯔꯥ ꯅꯪꯕꯣ? ꯍꯣꯏꯅꯦ ꯏꯃꯥꯒꯤ ꯏꯕꯦꯝꯃ, ꯅꯪꯅ ꯆꯥꯅꯤꯡꯂꯕꯁꯨ ꯅꯪ ꯄꯥꯕꯗ ꯍꯥꯏꯕ ꯌꯥꯗꯕ꯭ꯔꯣ? ꯅꯠꯇꯦ, ꯁꯤꯕꯨ ꯀꯅꯥꯗꯒꯤꯅꯣꯕ? ꯁꯣ ꯑꯃꯨꯛꯇ ꯄꯤꯊꯣꯛꯂꯨꯁꯨ ꯆꯠ꯫ ꯊꯣꯏꯕꯤꯁꯅꯥ ꯀꯦꯅ ꯈꯨꯝꯂꯛꯏ꯫ ꯑꯁ ꯏꯃꯥ ꯄꯥꯕ, ꯅꯈꯣꯏꯅ ꯈꯜꯂꯤꯗꯣ ꯑꯝꯇ ꯅꯠꯇꯦꯕ, ꯃꯤꯁꯤꯗꯤ ꯇꯥ ꯐꯩꯖꯥꯎꯅ ꯑꯩꯉꯣꯟꯗ ꯄꯤꯔꯛꯄꯅꯤ, ꯆꯥꯎ ꯍꯥꯏꯅ꯫ ꯀꯩꯅꯣ ꯈꯪꯗꯦ, ꯄꯪꯍꯥꯏꯗ ꯍꯥꯏꯖꯤꯜꯂꯦ ꯑꯣꯏꯕ꯫ ꯍꯩꯃ ꯑꯗꯨꯗꯤ ꯑꯩꯈꯣꯏꯗꯤ ꯀꯔꯥꯏꯗꯒꯤ ꯈꯪꯂꯅꯤꯒꯦ? ꯅꯪꯒꯤ ꯋꯥꯔꯤꯗꯨꯗꯤ ꯈꯪꯖ-ꯂꯥꯛꯆꯗꯦꯗ꯫ ꯍꯣꯏ ꯁꯤꯅꯅꯦ ꯑꯩꯈꯣꯏ ꯄꯥꯈꯪ ꯂꯩꯁꯥꯕꯤꯁꯤꯡꯒꯤ ꯋꯥꯔꯤ, ꯈꯪꯕꯤꯔꯕꯣ? ꯄꯥꯈꯪ ꯂꯩꯁꯥꯕꯤ ꯑꯣꯏꯔꯛꯇꯕꯗꯧꯅ ꯍꯦꯛ꯫ ꯍꯩꯃ ꯑꯗꯨꯗꯤ ꯑꯩꯈꯣꯏꯗꯤ ꯀꯔꯥꯏꯗꯒꯤ ꯋꯥꯈꯜ ꯑꯣꯏꯔꯅꯤꯒꯦ? ꯅꯠꯇꯦ, ꯅꯕꯥꯅꯤꯕꯨ ꯂꯨꯍꯣꯡꯅꯕꯒꯤ ꯃꯇꯝꯁꯨ ꯂꯦꯞꯅꯔꯦ ꯍꯥꯏꯗꯤ ꯍꯌꯦꯡ ꯍꯪꯆꯤꯠꯇ ꯉꯥꯏꯔꯦ, ꯑꯗꯨꯒ ꯃꯄꯥꯟ ꯊꯣꯛꯄ ꯐꯠꯇꯦ, ꯃꯤꯅ ꯂꯥꯏꯅ ꯌꯦꯡꯁꯤꯜꯂꯦ ꯍꯥꯏꯅ ꯍꯥꯏꯕ ꯅꯠꯇ꯭ꯔꯣ? ꯑꯗꯨꯒ ꯅꯕꯥꯅꯤꯅ ꯅꯨꯡꯇꯤꯒꯤ ꯎꯅꯍꯧꯗ ꯌꯥꯗꯗꯧꯅ ꯍꯥꯏ꯫ ꯅꯨꯡꯁꯤꯕꯗꯤ ꯍꯦꯟꯃꯟꯈ꯭ꯔꯦꯀꯣ ꯅꯈꯣꯏ ꯑꯅꯤ, ꯍꯦꯟꯃꯟꯈ꯭ꯔꯦ꯫ ꯏꯁ ꯏꯃꯥꯒ ꯄꯥꯕꯒꯗꯤ ꯎꯅꯔꯛꯇꯗꯧꯅ꯫ ꯍꯣ ꯈꯪꯖꯔꯦ, ꯌꯥꯔꯦ ꯀꯩꯗꯧꯔꯒꯦ? ꯏꯀꯥꯏꯗ ꯃꯥꯜꯂꯦ ꯑꯩꯉꯣꯟꯗ ꯑꯣꯟꯁꯤꯜꯂꯒ ꯍꯥꯏꯔꯤꯁꯤꯗꯨ꯫ ꯍꯣ ꯑꯩꯁꯦ ꯅꯈꯣꯏꯒꯤ ꯅꯆꯥ, ꯑꯗꯨꯅ ꯏꯃꯥ ꯄꯥꯕꯒꯤ ꯏ ꯈꯔꯗꯤ ꯂꯧꯕ ꯇꯥꯕꯅꯤ꯫ ꯀꯥꯟꯗꯦꯁꯦ, ꯅꯨꯕꯥꯞꯁꯤ ꯑꯗꯨꯝ ꯆꯥꯊꯣꯛꯈꯤꯒꯦ꯫ ꯍꯩꯃ ꯍꯩ ꯃꯃꯥ, ꯃꯥꯒꯤꯁꯤꯗꯤ ꯑꯣꯟꯁꯤꯟꯅꯔꯨꯕꯗ ꯆꯨꯝꯗꯧ ꯃꯥꯟꯗ꯭ꯔꯦꯍꯦ꯫ ꯑꯩꯈꯣꯏ ꯇꯣꯛꯍꯧꯔꯁꯤ ꯁ꯭ꯋꯥꯏꯗ꯫ ꯕꯦꯝꯃ, ꯅꯪꯕꯨ ꯌꯦꯟ ꯆꯥꯅꯤꯡꯉꯦꯗꯅ ꯍꯥꯏꯔꯝꯕꯗꯥꯏꯅꯦ? ꯑꯗꯨꯒ ꯀꯩꯗꯧꯔꯕ? ꯅꯪꯒꯤ ꯅꯣꯕꯥꯞꯇꯨꯅ ꯌꯥꯔꯗ꯭ꯔꯣ? ꯌꯥꯗꯦ ꯄꯥꯕ, ꯁꯤꯗꯤ ꯍꯧꯖꯤꯛ ꯆꯥꯒꯦ ꯇꯧꯕꯅꯤ, ꯑꯗꯨꯒ ꯌꯦꯟꯗꯨꯅ ꯍꯣꯔꯦꯟ ꯅꯨꯃꯤꯗꯥꯡ꯫ ꯍꯣꯏ ꯅꯪꯒꯤ ꯆꯥꯒꯟꯕꯁꯤꯅꯅꯦ ꯀꯣ, ꯅꯣꯏꯗꯤ ꯁꯨꯡꯅꯣꯏ ꯅꯣꯏꯔꯨꯅꯨ꯫ ꯅꯪ ꯑꯃ ꯆꯥꯒꯟꯕ ꯌꯥꯡꯒꯪꯕ ꯑꯣꯏꯅ ꯍꯦꯛ ꯇꯧꯔꯗꯅ꯫ ꯄꯥꯕ, ꯑꯗꯨ ꯋꯥꯗꯣ ꯍꯥꯏꯅꯨ ꯍꯥꯏꯕ ꯅꯠꯇ꯭ꯔꯣ ꯑꯩꯅ? ꯑꯩ ꯁꯧꯔꯛꯑꯒꯦ ꯍꯧꯖꯤꯛ꯫ ꯌꯥꯔꯦꯁꯦ, ꯅꯪ ꯄꯥꯕꯅ ꯏꯆꯥ ꯅꯨꯡꯁꯤꯗꯅ ꯂꯛꯅꯔꯤꯅꯤ, ꯑꯩꯈꯣꯏꯒꯤꯗꯤ ꯏꯆꯥꯅ ꯊꯟꯇꯅꯤꯗꯣ꯫ ꯅꯪ ꯄꯥꯕꯅꯅꯦ ꯉꯁꯥꯏꯅ ꯅꯪꯒꯤ ꯌꯦꯟꯗꯣ ꯂꯩꯔꯛꯂꯕꯅꯤ, ꯑꯗꯣ ꯅꯣꯕꯥꯞꯁꯦ ꯌꯥꯝꯅꯗꯤ ꯆꯥꯎꯔꯅꯨꯀꯣ, ꯑꯃꯨꯛ ꯅꯥꯅꯤꯌꯦꯕ ꯂꯨꯍꯣꯡꯕ ꯃꯌꯥꯁꯤꯗ꯫ ꯍꯣꯏ ꯏꯃꯥ, ꯑꯗꯨꯗꯤ ꯑꯩ ꯆꯥꯛꯁꯪ ꯆꯪꯉꯒꯦꯀꯣ ꯏꯃꯥ꯫ ꯍꯣꯏ ꯃꯁꯤ ꯉꯥꯡꯁꯤꯅ ꯃꯔꯣꯜ ꯑꯃꯕꯀꯣ꯫ ꯑꯣꯟꯊꯣꯛꯅ ꯃꯉꯥꯎ ꯊꯤꯈ꯭ꯔꯦꯗꯀꯣ ꯑꯩꯒꯤ ꯏꯆꯥꯁꯦ꯫ ꯁꯤꯕꯨ ꯍꯌꯦꯡꯗ ꯉꯥꯏ ꯂꯨꯍꯣꯡꯒꯗꯕꯅꯤ, ꯑꯗꯨꯒ ꯃꯥꯅ ꯑꯉꯥꯡ ꯃꯆꯥꯗꯧꯅ ꯏꯉꯥꯎ ꯉꯥꯎꯁꯤꯟꯅꯔꯒ ꯁꯨꯝ ꯂꯩꯔꯤ꯫ ꯁꯤꯕꯨ ꯍꯌꯦꯡ ꯃꯤꯒꯤ ꯃꯌꯨꯝꯗ ꯂꯩꯔꯒ ꯀꯔꯝ ꯊꯣꯛꯑꯒꯗꯕꯅꯣ ꯇꯧꯔꯤꯁꯤꯕꯣ? ꯑꯗꯨꯅꯤꯅꯦ ꯃꯈꯣꯏ ꯄꯥꯕ, ꯑꯩꯅ ꯈꯜꯂꯤꯕꯁꯤꯁꯨ꯫ ꯉꯥꯎꯕ ꯍꯥꯏꯕꯕꯨ ꯀꯅꯥꯒꯤ ꯈꯣꯡꯒꯥꯎ ꯅꯠꯇꯦꯌꯦ, ꯃꯤꯗꯧꯅ ꯇꯧꯕꯁꯨ ꯅꯠꯇꯦ, ꯄꯨꯔꯥ ꯑꯉꯥꯡ ꯃꯆꯥꯅꯤ ꯃꯥꯅ ꯁꯥꯔꯤꯕꯁꯦ꯫ ꯑꯗꯨꯕꯨꯗꯤ ꯑꯩꯈꯣꯏꯗ ꯅꯥꯎꯊꯤ ꯁꯥꯖꯗꯅ ꯀꯅꯥꯗ ꯁꯥꯔꯨꯅꯤ ꯑꯗꯨꯕꯨ ꯑꯩꯅ ꯄꯥꯈꯠꯂꯤꯕꯗꯤ ꯍꯌꯦꯡ ꯃꯤꯒꯤ ꯃꯌꯨꯝꯗ ꯂꯩꯔꯨꯒꯗꯕꯁꯤꯅꯤ꯫ ꯃꯥꯒꯤ ꯍꯩꯅꯕꯤꯁꯦ ꯑꯁꯤ ꯑꯁꯨꯝ ꯇꯧꯗꯨꯅ ꯇꯣꯛꯂꯕꯗꯤ ꯀꯝꯗꯧꯅꯤ? ꯃꯁꯤꯅꯤ ꯑꯩꯅ ꯈꯜꯂꯤꯕꯁꯤ꯫ ꯌꯥꯔꯦꯁꯤ ꯃꯈꯣꯏ ꯄꯥꯕ, ꯊꯣꯛꯄ ꯑꯃ ꯂꯥꯛꯆꯔꯅꯤ, ꯄꯥꯡꯈꯟꯁꯨ ꯈꯟꯖꯤꯟꯕꯤꯔꯨꯔꯅꯨꯗ꯫ ꯅꯆꯥꯁꯤ ꯃꯤꯅꯨꯡꯁꯤ ꯆꯥꯎꯏ, ꯃꯤꯒꯤ ꯑꯋꯥꯕ ꯑꯣꯏꯌꯦ, ꯏꯃꯨꯡ ꯀꯔꯝꯅ ꯀꯣꯏꯒꯅꯤ ꯍꯥꯏꯕꯁꯨ ꯅꯤꯡꯊꯤꯅ ꯈꯪꯕꯅꯤ꯫ ꯑꯗꯨꯕꯨ ꯑꯩꯈꯣꯏ ꯂꯩꯕꯒꯤ ꯑꯗꯨ ꯀꯦꯊꯣꯛꯂꯤꯕꯅꯤ, ꯀꯦꯖꯁꯅꯨ ꯀꯩꯗꯧꯔꯒꯦ?
ꯀꯥꯟꯅꯗꯦ ꯑꯉꯥꯡꯒꯤ ꯌꯦꯟꯁꯤꯗꯨ ꯊꯣꯡꯅꯅꯕ ꯇꯧꯔꯁꯤ ꯍꯣꯏ ꯍꯣꯏ ꯑꯁꯨꯝꯅ ꯍꯥꯏꯅꯔꯗꯨꯅ ꯃꯈꯣꯏ ꯑꯅꯤ ꯃꯁꯥꯒꯤꯗꯃꯛ ꯁꯦꯝ ꯁꯥꯕꯤꯔꯝꯃꯤ ꯃꯤꯑꯣꯏꯕ ꯀꯧꯕ ꯖꯤꯕꯅꯤ ꯃꯤ ꯑꯣꯏꯅ ꯄꯣꯛꯂꯕꯗꯤ ꯑꯩ ꯑꯃ ꯄꯣꯛꯂꯝꯃꯤ ꯍꯤꯡꯂꯝꯃꯤ ꯍꯥꯏꯕꯒꯤ ꯈꯨꯗꯝ ꯆꯥꯡꯗꯝ ꯊꯝꯅꯕ ꯍꯥꯏꯕꯁꯤ ꯇꯥꯏꯕꯪꯒꯤ ꯆꯠꯅꯕꯤꯅꯤ ꯃꯗꯨꯅ ꯁꯗꯥ ꯅꯧꯗꯥ ꯁꯟꯗꯣꯛꯅꯔꯛꯇꯨꯅ ꯉꯁꯤ ꯃꯥꯂꯦꯝ ꯇꯥꯏꯕꯪꯄꯥꯜ ꯑꯁꯤꯗ ꯃꯤꯑꯣꯏꯕ ꯀꯧꯕ ꯖꯥꯇꯤ ꯑꯁꯤ ꯃꯨꯠꯄ ꯅꯥꯏꯗ꯭ꯔꯤꯕꯅꯤ ꯂꯩꯔꯥꯡ ꯑꯗꯨꯛꯀꯤ ꯃꯇꯤꯛ ꯃꯍꯥꯛꯀꯤ ꯃꯁꯥ ꯄꯥꯝꯂꯝꯃꯤ ꯃꯁꯥ ꯄꯥꯕꯅ ꯉꯥꯎꯔꯕꯤ ꯂꯩꯔꯥꯡ ꯅꯨꯡꯇꯤ ꯅꯨꯃꯤꯠ ꯈꯨꯗꯤꯡꯒꯤ ꯃꯄꯨꯔꯣꯏꯕꯗ ꯋꯥꯐꯝ ꯑꯁꯤ ꯍꯧꯗꯣꯛꯄ ꯂꯦꯞꯄ ꯀꯧꯕ ꯂꯩꯔꯝꯗꯦ ꯅꯣꯡꯃꯒꯤ ꯅꯨꯃꯤꯠ ꯑꯃꯅꯤ ꯃꯥꯡꯒꯣꯜꯗ ꯄꯩꯌꯥ ꯏꯠꯇꯨꯅ ꯂꯩꯔꯤꯕ ꯃꯄꯨꯔꯣꯏꯕꯗ ꯂꯩꯔꯥꯡꯅ ꯃꯍꯥꯛꯀꯤ ꯍꯧꯅꯕꯤꯗꯨ ꯑꯃꯨꯛ ꯍꯧꯔꯛꯂꯝꯃꯤ ꯇꯥꯗꯥ ꯃꯈꯣꯏ ꯇꯥꯗꯥ ꯇꯥꯏꯅꯦ ꯀꯔꯤꯅꯣ ꯍꯥꯏꯅꯤꯡꯂꯤꯕꯗꯣ ꯀꯣꯛ ꯍꯦꯛ ꯍꯥꯏꯌꯨ ꯀꯩꯗꯧꯔꯒꯦ ꯑꯩꯅ ꯍꯥꯏꯖꯕꯗꯣ ꯀꯔꯤ ꯈꯜꯂꯤꯕꯒꯦ ꯀꯔꯤꯅꯣꯅꯦ ꯅꯪꯅ ꯍꯥꯏꯕ ꯍꯥꯏꯕꯕꯨ ꯑꯩꯕꯨ ꯋꯥꯈꯜ ꯑꯃ ꯇꯥꯗ꯭ꯔꯅꯦ ꯑꯁ ꯍꯧꯔꯛꯑꯗꯕꯅꯤ ꯇꯥꯁꯤꯟꯅꯔꯣꯏꯗꯕꯅꯦꯕ ꯑꯉꯥꯡꯒꯤ ꯋꯥꯐꯝꯗꯣ ꯂꯩꯔꯥꯡ ꯃꯗꯨꯒꯤ ꯋꯥꯐꯝꯗꯨ ꯀꯣꯟꯅ ꯁꯥꯟꯅꯔꯁꯤ ꯃꯗꯨ ꯑꯩꯈꯣꯏ ꯑꯅꯤꯒꯤ ꯂꯥꯏꯕꯛꯇ ꯇꯝꯂꯝꯗꯕꯅꯅꯦ ꯍꯥꯏꯅ ꯈꯟꯗꯣꯛꯂꯣ ꯑꯗꯨꯅ ꯑꯩꯈꯣꯏꯅꯤ ꯌꯥꯝꯅ ꯄꯦꯟꯊꯣꯛꯅ ꯅꯨꯡꯉꯥꯏꯊꯣꯛꯅꯤꯡꯕ ꯄꯨꯟꯁꯤ ꯃꯔꯦꯜ ꯍꯥꯏꯕꯗꯨ ꯑꯗꯨꯝ ꯍꯤꯡꯁꯤ ꯃꯗꯨ ꯌꯥꯔꯣꯏ ꯑꯩꯅ ꯍꯥꯏꯔꯤꯕꯁꯦ ꯑꯩꯈꯣꯏꯒꯤ ꯇꯨꯡꯒꯤ ꯐꯅꯅꯕꯅꯤ ꯍꯌꯦꯡ ꯑꯩꯈꯣꯏꯅ ꯑꯍꯜ ꯑꯣꯏꯔꯛꯂꯒ ꯑꯩꯈꯣꯏꯕꯨ ꯀꯅꯥꯅ ꯌꯦꯡꯁꯤꯟꯕꯤꯒꯗꯒꯦ ꯑꯩꯈꯣꯏ ꯑꯃ ꯂꯩꯔꯝꯃꯤ ꯍꯥꯏꯕꯁꯦ ꯈꯣꯡꯒꯨꯜꯗꯤ ꯂꯥꯏꯔꯗꯅ ꯀꯔꯤꯝꯇ ꯂꯩꯍꯧꯔꯔꯣꯏ ꯖꯨꯒꯦꯅ ꯑꯣ ꯑꯗꯣ ꯑꯩ ꯀꯩꯗꯧ ꯍꯥꯏꯕꯅꯣ ꯅꯠꯇꯦ ꯑꯩꯅ ꯇꯧꯕ ꯌꯥꯕꯁꯤ ꯀꯔꯤꯅꯣ ꯑꯩꯁꯨ ꯈꯪꯉꯤ ꯑꯩꯈꯣꯏ ꯑꯅꯤꯅ ꯍꯣꯠꯅꯕ ꯌꯥꯕ ꯍꯣꯠꯅꯔꯛꯂꯤ ꯑꯗꯨꯕꯨ ꯑꯩꯈꯣꯏꯒꯤ ꯂꯥꯏꯕꯛꯇ ꯇꯝꯂꯝꯗ꯭ꯔꯦ ꯑꯗꯨꯝ ꯑꯣꯏꯅꯃꯛ ꯁꯨꯃꯥꯏꯅ ꯁꯨꯝ ꯂꯩꯊꯣꯛꯄꯗꯤ ꯍꯧꯅꯗꯦꯗꯅ ꯑꯗꯨꯅ ꯑꯩꯈꯣꯏ ꯀꯔꯤꯅꯣ ꯈꯔ ꯇꯧꯕꯅ ꯐꯔꯣꯏꯗ꯭ꯔꯣ ꯍꯣꯏꯅꯦ ꯅꯪꯒꯤ ꯑꯄꯥꯝꯕ ꯅꯪꯅ ꯄꯥꯝꯂꯤꯕꯗꯨꯕꯨ ꯀꯔꯤꯅꯣ ꯀꯣꯛ ꯍꯥꯏꯌꯨ ꯀꯩꯗꯧꯔꯒꯦ ꯁꯨꯝ ꯀꯣꯏꯊꯣꯛꯇꯨꯅ ꯂꯩꯔꯤꯁꯤꯕꯣ ꯅꯠꯇꯦ ꯑꯩꯈꯣꯏ ꯍꯧꯖꯤꯛ ꯀꯩꯗꯧꯁꯤ ꯍꯥꯏꯕꯅꯣꯕ ꯑꯩꯈꯣꯏꯒꯤꯅꯤ ꯍꯥꯏꯕꯗ ꯏꯕꯣꯛꯊꯣꯛꯀꯤ ꯏꯆꯥ ꯂꯩꯇ꯭ꯔꯕꯁꯨ ꯑꯉꯥꯡ ꯑꯃꯗꯤ ꯌꯣꯛꯄ ꯄꯥꯝꯃꯤ ꯑꯩ ꯑꯉꯥꯡ ꯑꯃ ꯌꯣꯛꯅꯤꯡꯉꯤ ꯇꯥꯗ ꯃꯗꯨꯕꯨ ꯑꯣꯏꯊꯣꯛꯀꯗꯧ ꯋꯥꯔꯣ ꯅꯪꯅ ꯉꯥꯡꯂꯤꯕꯗꯨꯕꯣ ꯍꯧꯖꯤꯛꯄꯨ ꯀꯅꯥꯒꯤ ꯑꯉꯥꯡ ꯑꯩꯈꯣꯏꯅ ꯌꯣꯛꯀꯗꯧꯔꯤꯕꯁꯤꯕꯣ ꯅꯠꯇꯦ ꯃꯤꯒꯤ ꯃꯃꯥ ꯃꯄꯥꯗꯨꯅ ꯑꯉꯥꯡꯗꯨꯕꯨ ꯀꯃꯥꯏꯅ ꯍꯔꯥꯎꯅ ꯌꯣꯛꯑꯣꯅ ꯍꯥꯏꯗꯨꯅ ꯄꯤꯔꯛꯀꯗꯣꯏꯅꯣ ꯅꯪꯁꯨ ꯑꯃꯨꯛꯇ ꯈꯜꯂꯨꯅꯦ ꯃꯈꯣꯏꯁꯨ ꯑꯉꯥꯡ ꯅꯨꯡꯁꯤꯔꯝꯃꯣꯏꯗ꯭ꯔꯕ ꯑꯩ ꯀꯔꯤꯝꯇ ꯈꯪꯗꯦ ꯇꯥꯗ ꯑꯩꯅ ꯍꯥꯏꯔꯤꯕꯁꯦ ꯇꯥꯗꯅ ꯉꯝꯅꯕ ꯊꯤꯕꯤꯌꯨ ꯍꯦꯔ ꯂꯩꯔꯥ ꯅꯪꯒꯤꯗꯨꯗꯤ ꯑꯩꯉꯣꯟꯗ ꯑꯋꯥꯕ ꯄꯣꯠꯂꯨꯝ ꯑꯃ ꯊꯥꯡꯒꯠꯄꯅꯤ ꯑꯩꯅ ꯉꯝꯂꯣꯏꯗꯕ ꯊꯕꯛ ꯑꯃ ꯇꯧꯍꯜꯂꯒ ꯅꯪꯒꯤ ꯅꯨꯡꯉꯥꯏꯕꯁꯤꯅ ꯀꯔꯤꯅꯣ ꯍꯣꯏ ꯐꯔꯦꯅꯦ ꯑꯩꯁꯨ ꯏꯆꯥ ꯄꯥꯝꯃꯤꯅꯤ ꯑꯗꯨꯗꯤ ꯅꯪ ꯑꯣꯏꯅ ꯊꯤꯔꯣꯅꯦ ꯑꯩ ꯌꯥꯔꯦ ꯀꯔꯤꯅꯣ ꯇꯥꯛꯄꯤꯔꯤꯕꯗꯨꯕꯣ ꯅꯣꯡꯉꯥꯟꯕꯗꯒꯤ ꯅꯨꯃꯤꯠ ꯇꯥꯕ ꯐꯥꯎꯕ ꯊꯕꯛ ꯆꯠꯇꯨꯅ ꯃꯤ ꯊꯦꯡꯅꯗꯅ ꯄꯨꯟꯗꯅ ꯇꯧꯔꯤꯕ ꯇꯥꯗꯅ ꯊꯤꯗ꯭ꯔꯒ ꯌꯨꯝꯗꯒꯤ ꯃꯄꯥꯟ ꯊꯣꯛꯇꯕ ꯑꯩꯅ ꯀꯔꯝꯍꯥꯏꯅ ꯀꯗꯥꯏꯗꯒꯤ ꯈꯪꯗꯧꯔꯤꯅꯣ ꯑꯗꯨ ꯐꯅ ꯑꯣꯏꯗꯨꯅꯁꯨ ꯑꯩꯗꯤ ꯅꯨꯄꯥꯅꯤꯅꯦ ꯅꯪꯅ ꯅꯨꯄꯤ ꯅꯪꯅ ꯌꯥꯝꯅ ꯄꯥꯝꯂꯒꯗꯤ ꯅꯪꯅ ꯐꯪꯅꯕ ꯊꯤꯔꯣ ꯃꯗꯨꯗ ꯄꯨꯔꯛꯄ ꯐꯪꯂꯛꯄꯗꯣ ꯑꯩ ꯍꯔꯥꯎ ꯌꯥꯒꯅꯤ ꯑꯣ ꯐꯔꯦ ꯃꯈꯣꯏ ꯇꯥꯗꯒꯤꯁꯤꯗꯤ ꯑꯩ ꯈꯛꯇꯒꯤ ꯏꯔꯥꯟꯅꯥꯏ ꯑꯣꯏꯌꯨ ꯍꯥꯏꯕꯅꯦꯕ ꯐꯔꯦ ꯑꯣꯏꯔꯒꯦ ꯑꯩ ꯅꯨꯄꯤꯅꯤ ꯑꯩꯅ ꯉꯝꯅꯕ ꯏꯆꯥ ꯑꯃ ꯌꯣꯛꯀꯅꯤ ꯑꯁꯨꯝꯅ ꯂꯩꯔꯥꯡ ꯅꯨꯡꯇꯤ ꯅꯨꯃꯤꯠ ꯈꯨꯗꯤꯡꯒꯤ ꯅꯣꯡꯃ ꯀꯥꯡꯗꯅ ꯑꯉꯥꯡ ꯌꯣꯛꯅꯅꯕꯒꯤꯗꯃꯛ ꯍꯪꯅꯕ ꯍꯧꯔꯛꯂꯝꯃꯤ ꯅꯥꯀꯜ ꯑꯃꯔꯣꯝꯗꯅ ꯊꯣꯏꯕꯤ ꯁꯅꯥ ꯐꯩꯖꯥꯎꯗ ꯂꯨꯍꯣꯡꯂꯝꯃꯤ ꯅꯣꯡꯃꯒꯤ ꯅꯨꯃꯤꯠ ꯑꯃꯗꯅꯤ ꯂꯩꯔꯥꯡ ꯊꯣꯏꯕꯤ ꯁꯅꯥꯒꯤ ꯃꯅꯥꯛꯇ ꯂꯥꯛꯂꯝꯃꯤ ꯑꯣ ꯊꯣꯏꯕꯤ ꯁꯅꯥ ꯂꯩꯕ꯭ꯔꯣ ꯑꯩ ꯂꯥꯛꯏꯌꯦ ꯅꯪꯕꯨ ꯀꯩꯗꯧꯔꯤꯒꯦꯅꯦ ꯑꯍꯣꯏ ꯏꯅꯝꯃ ꯇꯥꯔꯦ ꯂꯥꯛꯑꯦ ꯍꯩꯃꯥ ꯑꯩꯗꯤ ꯏꯅꯝꯃ ꯂꯥꯛꯄꯒ ꯑꯃꯠꯇ ꯈꯪꯍꯧꯗ꯭ꯔꯦ ꯏꯃꯨꯡꯗ ꯐꯤ ꯈꯔ ꯂꯣꯏꯁꯤꯜꯂꯤꯉꯩꯗ ꯈꯪꯍꯧꯗ꯭ꯔꯦ ꯍꯩꯃꯥ ꯀꯔꯤ ꯊꯕꯛ ꯏꯪꯈꯥꯡꯕꯨ ꯂꯩꯔꯤꯒꯦ ꯑꯩꯁꯨ ꯃꯇꯦꯡ ꯈꯔ ꯄꯥꯡꯒꯦ ꯍꯥꯏꯗꯨꯅ ꯂꯥꯛꯂꯤꯕꯅꯤꯅꯦ ꯐꯩꯖꯥꯎꯗꯤ ꯀꯗꯥꯏ ꯆꯠꯈ꯭ꯔꯦ ꯊꯕꯛꯄꯨꯗꯤ ꯈꯔ ꯂꯩ ꯏꯅꯝꯃ ꯑꯁ ꯃꯤ ꯌꯥꯝ ꯂꯩꯖꯗꯕ ꯏꯃꯨꯡꯅꯤꯅ ꯋꯥꯏꯗ ꯏꯅꯝꯃ ꯑꯩꯅꯒ ꯍꯥꯟꯅ ꯈꯔ ꯍꯩꯁꯤꯡꯗ ꯂꯩꯔꯛꯄ ꯑꯣꯏꯗꯤ ꯐꯕ ꯃꯥꯁꯨ ꯂꯩꯍꯧꯕꯅꯤ ꯏꯃꯨꯡꯗ ꯀꯔꯤꯅꯣ ꯍꯥꯏꯔꯛꯑꯣ ꯏꯅꯝꯃ ꯃꯇꯦꯡ ꯈꯔ ꯄꯥꯡꯂꯝꯒꯦ ꯍꯣꯏ ꯌꯥꯏꯌꯦ ꯏꯅꯝꯃ ꯍꯣ ꯇꯥꯔꯤꯕꯣ ꯁꯦꯡꯗꯣ ꯑꯃꯨꯛꯇ ꯄꯨꯊꯣꯛꯄꯤꯔꯣ ꯏꯅꯝꯃ ꯂꯩꯔꯥꯡ ꯂꯥꯛꯏꯉꯩꯁꯤꯗ ꯈꯔ ꯑꯝꯇ ꯁꯦꯡꯗꯣ ꯈꯩꯍꯜꯂꯝꯒꯦ ꯀꯔꯤꯅꯣꯅꯦ ꯅꯪꯕꯣ ꯃꯤ ꯏꯇꯩꯃꯁꯤꯗ ꯀꯃꯥꯏꯅ ꯆꯦꯡ ꯈꯩꯍꯟꯒꯦ ꯍꯥꯏꯅꯣ ꯉꯥꯎꯕ꯭ꯔꯥ ꯃꯁꯤꯕꯣ ꯏꯕꯨꯡꯉꯣ ꯐꯩꯖꯥꯎ ꯌꯥꯅꯤ ꯑꯩ ꯈꯩꯔꯝꯒꯦ ꯏꯕꯦꯝꯃꯁꯦ ꯋꯥꯕꯅ ꯂꯣꯏꯕ ꯇꯥꯔꯦ ꯑꯗꯨꯅ ꯑꯩꯅ ꯈꯔ ꯃꯇꯦꯡ ꯄꯥꯡꯕꯤꯔꯝꯒꯦ ꯇꯧꯕꯅꯤ ꯏꯅꯝꯃꯅ ꯑꯩꯒꯤ ꯑꯋꯥꯕꯁꯤ ꯎꯕꯤꯗꯨꯅ ꯅꯨꯡꯉꯥꯏꯖꯗꯨꯅ ꯃꯇꯦꯡ ꯄꯥꯡꯒꯦ ꯍꯥꯏꯔꯤꯅꯤ ꯁꯤꯕꯨ ꯀꯩꯗꯧꯋꯦꯒꯦ ꯑꯃꯅ ꯑꯃꯒꯤ ꯃꯇꯦꯡ ꯄꯥꯡꯅꯕꯁꯤꯕꯣ ꯑꯩꯈꯣꯏꯅ ꯉꯝꯕ ꯀꯥꯟꯗꯁꯨ ꯃꯇꯦꯡ ꯄꯥꯡꯕꯤꯔꯒ ꯂꯣꯏꯔꯦ ꯋꯥꯍꯩꯗꯨ ꯇꯥꯕꯗ ꯂꯩꯔꯥꯡ ꯃꯨꯟ ꯃꯤꯅꯣꯛ ꯇꯧꯖꯩ ꯂꯩꯔꯥꯡ ꯋꯥꯈꯜꯗ ꯈꯟꯕ ꯍꯧꯈ꯭ꯔꯕꯅꯤ ꯊꯣꯏꯕꯤ ꯁꯅꯥꯒꯤ ꯃꯇꯦꯡ ꯄꯥꯡꯗꯨꯅ ꯅꯛꯅ ꯂꯩꯃꯤꯟꯅꯗꯨꯅ ꯃꯥꯒꯤ ꯑꯄꯥꯝꯕ ꯄꯥꯡꯊꯣꯛꯀꯦ ꯍꯥꯏꯕ ꯆꯞ ꯌꯨꯡꯅ ꯈꯟꯈ꯭ꯔꯕꯅꯤ ꯑꯗꯨꯅ ꯃꯥꯒꯤ ꯃꯐꯝꯗ ꯊꯕꯛ ꯁꯨꯕꯒꯤ ꯋꯥꯕ ꯍꯥꯏꯕ ꯑꯃ ꯂꯩꯔꯝꯗꯦ ꯑꯣ ꯍꯣꯏ ꯁꯤꯁꯦ ꯑꯗꯨꯗꯤ ꯁꯤ ꯂꯩꯔꯦ ꯏꯇꯩꯃ ꯌꯥꯝ ꯈꯩꯕꯤꯗ꯭ꯔꯁꯨ ꯌꯥꯔꯦꯗ ꯏꯇꯩꯃ ꯋꯥꯅꯕꯅꯤ
Ibungo Itaimadi Nangna Kanglibaduni Itaimadi Tabak Subada Karim to Wadi Adugi Sumatakta Nakoisi Aigadi Yum Tangnabanito Nakoy Awabada Aina Mating Pangdana Kanana Pangni Haying Aya Awabada Su Nakoyna Mating Panga Dobuniko Hui Tema Adudi Aya Swai Powdang to Tok Zeruki Hitabra Ay Swai Toki go Hui Ado Pang Ting Nadi Hansin Birakanuko Imasu Tabanina Ina Masakrabadi Aitandang Hauraniba Hoida Kuyoda Swai the Imanaba Money to Unarugi Dobunita Nang Sima Kaman Jao Kibasinaba Hosau the Yaribra Parasupatrasu Nang Se Ayi Puribani Ipuriba As Nang Sima me Taimaki Mangshida Guided Sena Gadabani Nupina Magi Nupa Senadana Kana Senaruni Bema Tobisana Sena Gadabani Nupa Haisidi Sena Bakali Kai Apaboy Gadabani Aduni Inama Aina Taurisi Taukum Topoduni Natrania Yari I said he go Hoi Ado Aina have to Kauniko Layrang Haiba Ikaina Mali Taurisi I lay Basida Hai Ngai Koni Bema Inamaga Wari Madam Sana Sinya Nati Nangbu Nasawai Sangra Harisibu Asumbara Au Inama Adunani Aina Tabakra Subaka hit the Waribasi Kangda Isase Pawada Wai Inama Layrang Harauna Hey Adudinia Nangausi Tabakai Tinungaina Pazana Subaya Dego Nani Boksu Aloi Karinta Subangam Basnati Adunania Nangi hit Dakar Oibakai Angon Haigadabanico Inamana Togani Huinama Adunabo Aina Ngamui Kangbaini Singsia Karkaibira Moharibasi Natrabadi Aina Dikashu Ngamarueba Kairamki Inama Loina Kaidok Piramki Adugidi Kariswaru Ado Nangbu Kari Busaningi Namasaning Tahayudana Nang Tada I hate Tausima Hairuki Housing Sanning Badilati Adubu Haigumisa Amu Yam Sanning of Powder Haikak the Saraga Buktangibusu Adum Yaribani Nama Layrang Harauna Adum Naini Missing Sing Hey Adudinia Hey Hekta Hey Mea Buraga Lagiko Hoi Inama Ado Inamadi Angangoi Bangam Trisibu Karigoi Basat Nati Amaiba Maitana Duna Lighting Matakurum Jababa Ibema Pebisana Aina Tauda Latrabadi Lai Kurumba Aduga Maiba Maitana Daba Amatek Latrabadi Atubu Ekoi Labakadi Tamlamtre As Yamnungaidi Inama Hoida Kishukaluno Tadagi Inamaga no I took like a lady Highway one Ibema Isa Yauda Bakaise Nakoinadi Kangriba Wakalse no I pam Amate Kangwazana Teta Yam Hina Sukanzilunuda Labukta Tamlam Dabani Kandokno Adam the Kanbatabani Housiti Pare Adudi seeing Sukai Loibanina Inama Kadai Tangilamoba Yani Inama Tangin Badudi Horinta the Laklaga Adam Tangil Halaki Oh Pare Dudi I am Halageko Hoinama Adudi I am Herageko Asum the Lerang Satkirami Lerang Magi Wakalda Tobisanagi Angang Mirul Badutabu Kanduna the Lerami Tobisanase Pangtak Sutonoi Magida Wibu Aina Masak Kandotuna Magi Bambada Aina Tobiraga Mo Belalaga Aina Bamliba Aina Kalibasa Pangtok Naba Ai Konabatai Wabayade Ninganabasiade Adam the Tauragi Zugiana Hey Lira Nang Mutarib Sisi Nangna Hey Habado Sile Oh Kadai As Otopia Creta Siudi Yarni Adi Nang Nai Sani Gai Basida Wakalgase Mon Kalurubani Adubu Nangu Nasakadoki Ho Kaisuto Sadi Isasia Hey Kang Sai Sanning Akba Adogini Oh Pari Saro Dudi Hoi Ado Ai Tobisana Goina Samina Uragi Magi Manakta Itzaluki Haima Nangna Tobisana Ningbase Ningidago Insang Hong Tongyati Tindogi Aduga Nang Wonder Adu Zaning Ada Saning Hayden Torisibu Nati Nang the Tassin Saning the Harry Natraga Tobisana Saning the Harry Brab As Tokpa Tazaning Redon Tokna Kariwangang I desasaragi Asi Haidun Laydang Pet Long Satkirami Haima Taurishimuni A sing by the sound Musan missing Siko
ꯍꯣꯏꯗ ꯃꯅꯤꯡ ꯈꯔꯁꯨ ꯇꯧꯖꯁꯅꯨ ꯀꯩꯗꯧꯔꯨꯅꯤ ꯑꯩꯈꯣꯏꯅꯤꯗꯪ ꯂꯩꯕꯁꯤꯗ ꯑꯃꯅ ꯌꯦꯡꯁꯤꯟꯅꯔꯒ ꯀꯩꯗꯧꯅꯔꯨꯗꯣꯏꯅꯣ ꯑꯩꯁꯨ ꯑꯩꯅ ꯊꯣꯛꯄ ꯂꯩꯔꯒ ꯂꯣꯏꯔꯦ ꯀꯩꯅꯣ ꯂꯩꯔꯥꯡ ꯖꯨꯒꯦꯅ ꯂꯩꯔꯛꯄ ꯍꯩ ꯃꯈꯩꯗꯨ ꯄꯨꯔꯗꯨꯅ ꯊꯣꯏꯕꯤ ꯁꯅꯥꯒꯤ ꯃꯅꯥꯛꯇ ꯂꯥꯛꯂꯝꯃꯤ ꯊꯣꯏꯕꯤ ꯁꯅꯥ ꯁꯦ ꯅꯪꯗꯤ ꯃꯁꯤꯒꯤ ꯍꯩꯁꯦ ꯌꯥꯝ ꯄꯥꯝꯗꯥꯏꯅꯦ ꯑꯩꯅꯅꯦ ꯍꯦꯛꯇ ꯄꯨꯔꯛꯂꯕꯅꯤ ꯁꯤ ꯅꯕꯨꯛ ꯄꯦꯟꯅꯕ ꯆꯥꯊꯣꯛꯑꯁꯤ ꯍꯩꯃꯥ ꯌꯥꯝ ꯍꯥꯎꯅꯤ ꯏꯅꯝꯃꯁꯤꯗꯤ ꯑꯁ ꯑꯩꯒꯤ ꯊꯃꯣꯏꯁꯦ ꯄꯨꯛꯄꯦꯟ ꯍꯦꯛ ꯄꯦꯜꯂꯦ ꯑꯣꯏꯕ ꯏꯅꯝꯃꯒꯤ ꯁꯦꯕꯥꯁꯦ ꯏꯁꯥꯅꯒ ꯋꯥꯏ ꯁꯪꯗꯕꯒ ꯅꯨꯡꯉꯥꯏꯇꯅ ꯉꯁꯥꯏꯗꯒꯤ ꯂꯩꯔꯝꯕꯅꯤ ꯏꯅꯝꯃ ꯂꯥꯛꯄꯗꯒꯤ ꯏꯁꯥꯒꯁꯦ ꯂꯣꯏꯅ ꯍꯦꯛ ꯐꯈ꯭ꯔꯦ ꯑꯗꯨꯅꯤ ꯅꯪꯅ ꯍꯥꯎꯅ ꯆꯥꯗꯨꯅ ꯅꯨꯡꯉꯥꯏꯅ ꯂꯩꯕꯗꯨꯅꯤ ꯑꯩꯅ ꯄꯥꯝꯂꯤꯕꯁꯦ ꯆꯥꯔꯣ 이남마수 크라사오시 야할다이디 ꯅꯪꯅ ꯍꯥꯎꯅ ꯆꯥꯕꯗꯨꯅ ꯑꯩꯒꯤꯗꯤ ꯄꯦꯜꯂꯤ ꯅꯈꯣꯏꯒꯤ ꯅꯅꯦꯝꯕꯣꯛꯇꯤ ꯀꯗꯥꯏ ꯂꯩꯈ꯭ꯔꯒꯦ ꯑꯩꯈꯣꯏ ꯏꯅꯦꯝꯕꯣꯛꯅꯕꯨ ꯀꯗꯥꯏ ꯂꯩꯔꯨꯅꯤꯒꯦ ꯃꯥꯒꯤ ꯀꯥꯗ ꯑꯗꯨꯝ ꯂꯩꯔꯤꯁꯤ ꯃꯉꯥꯏ ꯑꯩꯅ ꯏꯁꯥ ꯅꯨꯡꯉꯥꯏꯇꯦ ꯅꯥꯔꯦ ꯍꯥꯏꯕꯗ ꯌꯨꯝꯅꯨꯡꯒꯤ ꯑꯃ ꯂꯥꯛꯑꯒꯅ ꯂꯥꯛꯑꯦ ꯂꯥꯛꯇ꯭ꯔꯒꯅ ꯏꯅꯝꯃꯅꯅꯦ ꯁꯦꯕꯥ ꯇꯧꯕꯤꯕ ꯃꯁꯤ ꯃꯉꯥꯏꯔꯦꯗ ꯑꯩꯒꯤꯗꯤ ꯀꯩꯁꯨ ꯈꯜꯂꯨꯅꯨꯁꯦ ꯅꯪꯒꯤ ꯑꯋꯥꯠ ꯑꯄꯥ ꯂꯩꯕ ꯈꯨꯗꯤꯡ ꯑꯩꯉꯣꯟꯗ ꯂꯣꯏꯅ ꯍꯥꯏꯌꯣ ꯑꯩ ꯂꯣꯏꯅꯃꯛ ꯉꯝꯅꯕ ꯇꯧꯔꯒ ꯂꯣꯏꯔꯦ ꯍꯣꯏ ꯏꯅꯝꯃ ꯑꯁꯨꯝꯅ ꯂꯩꯔꯥꯡꯅ ꯊꯣꯏꯕꯤ ꯁꯅꯥꯕꯨ ꯀꯨꯞꯅ ꯌꯦꯡꯁꯤꯜꯂꯝꯃꯤ ꯑꯁꯨꯝꯅꯁꯨ ꯃꯇꯝ ꯍꯧꯈꯤꯕꯅ ꯊꯣꯏꯕꯤ ꯁꯅꯥ ꯃꯀꯨꯝ ꯃꯊꯥ ꯁꯨꯔꯛꯂꯗꯨꯅ ꯑꯉꯥꯡ ꯎꯅꯔꯝꯃꯤ ꯂꯥꯏꯒꯤ ꯅꯣꯡꯗꯝꯅꯤ ꯏꯁꯣꯔ ꯃꯥꯒꯤ ꯊꯧꯔꯥꯡꯅꯤ ꯊꯣꯏꯕꯤ ꯁꯅꯥ ꯑꯃꯗꯤ ꯐꯩꯖꯥꯎ ꯃꯈꯣꯏ ꯑꯅꯤꯒꯤ ꯌꯥꯝꯅ ꯅꯨꯡꯁꯤꯔꯕ ꯑꯉꯥꯡ ꯅꯨꯄꯥ ꯃꯆꯥ ꯑꯃꯈꯛ ꯐꯪꯖꯔꯝꯃꯤ ꯂꯩꯔꯥꯡꯁꯨ ꯊꯣꯏꯕꯤ ꯁꯅꯥꯅ ꯑꯉꯥꯡ ꯎꯅꯔꯕ ꯃꯇꯨꯡꯗ ꯑꯉꯥꯡꯗꯨꯒꯤ ꯃꯅꯥꯛꯇꯒꯤ ꯅꯣꯡꯃꯇ ꯍꯦꯟꯗꯣꯛꯂꯝꯗꯦ 이베마 토이비스나 ꯅꯪꯅ ꯁꯥꯗꯣ ꯋꯥꯔꯝꯃꯅꯤ ꯅꯈꯣꯏ ꯌꯨꯝꯒꯤ ꯏꯃꯥ ꯄꯥꯕꯗꯨꯕꯨ ꯉꯁꯤꯗꯤ ꯀꯔꯝ ꯀꯥꯟꯗ ꯂꯥꯛꯀꯅꯤ ꯍꯥꯏꯕꯒꯤ ꯉꯁꯤꯗꯤ ꯏꯃꯥ ꯑꯣꯏꯅ ꯈꯔ ꯊꯦꯡꯅꯞ ꯂꯥꯛꯀꯅꯤ ꯍꯥꯏꯅ ꯍꯥꯏꯔꯝꯕꯅꯤ ꯏꯅꯝꯃ ꯑꯣ ꯐꯔꯦ ꯑꯩꯁꯨ ꯂꯩꯕꯅꯤꯅ ꯀꯩꯁꯨ ꯊꯕꯛ ꯑꯇꯩ ꯇꯧꯅꯤꯡꯉꯥꯏꯗꯤ ꯂꯩꯇ꯭ꯔꯕꯅꯤꯗ ꯑꯗꯣ 이bun고디 ꯀꯔꯥꯏ ꯆꯠꯈ꯭ꯔꯕꯒꯦ 마수 ngasidi ꯊꯕꯛ ꯆꯠꯇꯕ ꯌꯥꯗꯦ ꯍꯥꯏꯗꯅ ꯆꯠꯈꯤꯕꯅꯤ ꯑꯩꯅꯁꯨ ꯏꯅꯝꯃ ꯂꯥꯛꯀꯅꯤꯅ ꯊꯥꯗꯣꯛꯈ꯭ꯔꯕ ꯃꯥꯅꯁꯨ ꯍꯩꯕ ꯊꯕꯛꯁꯨ ꯅꯠꯇꯦ ꯑꯉꯥꯡ ꯂꯧꯊꯣꯛ ꯂꯧꯁꯤꯟꯗꯣ ꯍꯣꯏꯗ ꯀꯩꯁꯨ ꯀꯥꯏꯗꯦꯗ ꯃꯈꯣꯏꯅ ꯍꯩꯕ ꯅꯠꯇꯤꯌꯦ ꯅꯪꯅ ꯍꯥꯏꯒꯨꯝꯗꯅ ꯑꯗꯨꯗꯤ ꯐꯔꯦ ꯅꯪꯁꯨ ꯋꯥꯔꯝꯃꯅꯤꯌꯦ ꯉꯥꯏꯍꯥꯛ ꯇꯨꯝꯊꯣꯛ ꯑꯩ ꯑꯉꯥꯡꯁꯦ ꯉꯥꯏꯍꯥꯛ ꯁꯨꯝꯕꯤꯒꯦ ꯍꯣꯏ ꯏꯅꯝꯃ ꯑꯩꯁꯨ ꯉꯥꯏꯍꯥꯛ ꯄꯣꯊꯥꯅꯤꯡ ꯂꯩꯔꯝꯃꯤꯅꯤ ꯑꯗꯨꯗꯤ ꯑꯩ ꯉꯥꯏꯍꯥꯛ ꯇꯨꯝꯊꯣꯛꯀꯦꯀꯣ ꯍꯣꯏ ꯐꯔꯦ ꯑꯁꯨꯝꯅ ꯍꯥꯏꯔꯝꯂꯒ ꯊꯣꯏꯕꯤꯁꯅꯥ ꯇꯨꯝꯊꯈꯤꯔꯝꯃꯤ ꯂꯩꯔꯥꯡ ꯃꯕꯨꯛꯇ ꯇꯥꯟꯖꯥ ꯑꯁꯤ ꯃꯥꯡꯍꯟꯕ ꯆꯨꯝꯗꯦ ꯈꯜꯂꯗꯨꯅ ꯑꯉꯥꯡ ꯑꯗꯨ ꯃꯊꯥꯗ ꯆꯦꯠꯅ ꯀꯣꯜꯂꯒ ꯌꯦꯡꯂꯝꯃꯤ 이마기부고 이마니 이사부 부두나 잘라게고 ngasi디 matam asuk kuibase imana nang buk khawrang nangai du leirakbani ngasigi mikubase ima isa kidamak tamlamlabani imana isabu kanana su uroidu mafam amada buduna satkani adukaye isana sauraba kanta isana mama ibu thadoklaroi haiba khanglamui kuptuda amuk nangi pabaga sakhang nahangeko moitada aibu warobiganu ꯑꯩ ꯃꯇꯝ ꯈꯔꯗꯤ ꯅꯈꯣꯏ ꯃꯌꯥꯝꯒꯤ ꯅꯅꯥꯛꯇꯒꯤ ꯂꯥꯞꯅ ꯂꯩꯈ꯭ꯔꯒꯦ ꯑꯩ ꯏꯁꯥꯁꯤ ꯌꯣꯛꯇꯨꯅ ꯂꯩꯈ꯭ꯔꯒꯦ ꯏꯁꯥꯒꯤ ꯃꯌꯥꯏꯅ ꯉꯥꯎꯔꯕ ꯑꯩꯁꯦ ꯉꯁꯤꯗꯤ ꯑꯐ ꯐꯠꯇ ꯀꯔꯤꯝꯇ ꯈꯪꯗ꯭ꯔꯦ ꯏꯃꯥꯒꯤꯕꯨꯀꯣ ꯂꯥꯛꯑꯣ ꯏꯃꯥꯅ ꯏꯁꯥꯕꯨ ꯀꯣꯜꯂꯤꯕꯁꯤꯗꯒꯤ ꯊꯥꯗꯣꯛꯇꯕ ꯑꯣꯏꯒꯦꯀꯣ ꯑꯁꯤ ꯍꯥꯏꯗꯨꯅ ꯂꯩꯔꯥꯡ ꯑꯉꯥꯡ ꯑꯗꯨ ꯄꯨꯗꯨꯅ ꯀꯅꯥꯅꯁꯨ ꯎꯗꯕ ꯃꯐꯝ ꯑꯃꯗ ꯆꯠꯈꯤꯔꯝꯃꯤ ꯊꯣꯏꯕꯤ ꯁꯅꯥꯅ ꯃꯤꯀꯞ ꯊꯣꯛꯂꯛꯄꯗ ꯀꯅꯥꯁꯨ ꯂꯩꯔꯝꯗꯕꯗꯨ ꯎꯕꯗ ꯀꯧꯔꯛꯂꯝꯃꯤ ꯏꯅꯝꯃ ꯀꯥꯏꯗ ꯂꯩꯒꯦ ꯑꯉꯥꯡꯗꯣ ꯃꯕꯨꯛ ꯂꯥꯝꯃꯝꯃꯅꯤ ꯃꯕꯨꯛ ꯑꯃꯨꯛꯇ ꯄꯤꯊꯛꯀꯤ ꯏꯅꯝꯃ ꯊꯣꯏꯕꯤ ꯁꯅꯥꯅ ꯀꯧꯕꯗ ꯇꯥꯗꯕꯁꯤꯗ ꯀꯔꯤ ꯇꯧꯔꯕꯅꯣ ꯈꯟꯗꯨꯅ ꯂꯩꯔꯝꯃꯤ ꯉꯥꯏꯍꯥꯛꯀꯤ ꯇꯨꯡꯗ ꯃꯃꯥ ꯑꯄꯣꯛꯄꯤꯁꯨ ꯂꯥꯛꯂꯝꯃꯤ ꯍꯥꯏ ꯕꯦꯝꯃ ꯏꯃꯥ ꯂꯥꯛꯑꯦ ꯍꯩ ꯏꯃꯥ ꯏꯅꯝꯃ ꯂꯩꯔꯥꯡꯒ ꯑꯉꯥꯡꯒ ꯎꯔꯝꯕ꯭ꯔꯣ ꯍꯩꯃꯥ ꯎꯗꯦꯅ ꯃꯈꯣꯏꯗꯤ ꯅꯠꯇꯦ ꯀꯗꯥꯏꯗ ꯄꯨꯊꯣꯛꯈꯤꯒꯦ ꯑꯉꯥꯡꯗꯨꯕꯣ ꯈꯪꯗꯤꯌꯦ ꯏꯃꯥ ꯑꯩ ꯉꯥꯏꯍꯥꯛ ꯇꯨꯝꯊꯔꯨꯔ ꯃꯥꯜꯂꯦ ꯇꯥꯗꯁꯨ ꯊꯕꯛ ꯆꯠꯈꯤꯕꯅꯤ ꯍꯜꯂꯛꯇ꯭ꯔꯤꯕ ꯃꯥꯜꯂꯦ ꯏꯅꯦꯝꯁꯨ ꯐꯃꯨꯡꯗ ꯃꯁꯥ ꯉꯝꯗꯗꯨꯅ ꯍꯤꯞꯈꯤꯕꯅꯤ ꯍꯩꯃꯥ ꯀꯌꯥꯝ ꯀꯨꯏꯔꯒꯦꯅ ꯍꯥꯏꯔꯤꯁꯤꯕꯣ ꯐꯅꯗꯤ ꯀꯨꯏꯔꯦ ꯏꯃꯥ ꯑꯣ ꯂꯥꯛꯆꯁꯅꯤ ꯃꯥꯁꯨ ꯃꯌꯨꯝꯗ ꯑꯉꯥꯡꯗꯣ ꯄꯣꯔꯒ ꯆꯠꯂꯝꯕꯁꯨ ꯌꯥꯏꯗ ꯃꯥꯒꯤꯁꯨ ꯃꯌꯨꯝ ꯂꯩꯔꯤꯕꯅꯤꯅ ꯊꯕꯛ ꯏꯪꯈꯥꯡ ꯍꯥꯏꯕ ꯑꯃꯁꯨ ꯂꯩꯗꯣ ꯑꯩꯈꯣꯏꯒꯤꯗ ꯁꯨꯝ ꯇꯧꯔꯒ ꯂꯩꯕ ꯌꯥꯕ ꯅꯠꯇꯦꯕ ꯍꯣꯏ ꯏꯃꯥ ꯑꯁꯨꯝꯅ ꯍꯥꯏꯅꯔꯗꯨꯅ ꯃꯌꯥꯝ ꯑꯗꯨ ꯉꯥꯏꯅꯔꯝꯃꯤ ꯂꯥꯛꯃꯜꯂꯛꯇꯕꯗꯒꯤ ꯅꯨꯃꯤꯠ ꯇꯥꯔꯝꯗꯥꯏ ꯃꯇꯝ ꯌꯧꯁꯤꯜꯂꯛꯄꯗ ꯐꯩꯖꯥꯎꯅ ꯂꯩꯔꯥꯡꯒꯤ ꯃꯌꯨꯝꯗ ꯂꯥꯛꯇꯨꯅ ꯍꯪꯂꯛꯂꯝꯃꯤ ꯑꯣ ꯇꯥꯗꯁꯨꯒꯦ ꯂꯩꯕꯤꯕ꯭ꯔꯣ ꯐꯩꯖꯥꯎ ꯀꯔꯤ ꯇꯧꯔꯦ 이따이마부 안강도 마북 라마마니 하이드나 마마나 하요 아다 주기 ngakna hai karino ne haridu madi lakdene ngasai hanjilaktrine aidi angang yadadana thabak leibagi halaktri haidina khallamlibani nati kadai sakani hairam yegi ma aikhoisu kanamta khangautre thabak loina satnadana
Imasu masa ngamdadana tumlaga laiba ada Thoibi Sanasu ngak tumlura male Itaimana ngangdo sumbigi haidana haikibani haiba ada lairamdabasida haima adudi kadai laibano thisidana numisu tasilakadawre natti mabo as kadai sakrabza no torisiba adudi tada aikoi yoin thirosi asomda yumda anga hanakpena mamado thawai wahore ai pause hana tamudabana sumlani hana aungta thigisi jugena hoi aduna pharani adudi aikoi thirosi lao asumna phaijau amadi jugi leirangbu thiba horaklami thiba yaba thiri adubu phangba kauba leite satkre leirang mahakti kanasu uroidaba mafam amada angang adu puduna senkre Thoibi Sana asum thengjilakbaga magi mapuribana hanjilaktabaga masado leifam safam khanglamte ibem halna bema laksasani se makhoi sunya yadadana tawborongani gi kashu khaluranu ima atubu matam si thengi haiba ai isado mabuk lamamgani gi ima huir asayuktagi mabuk pithakidaba ayuk thakibadudagi krimta thaktribani ma ai isa uningi ma ai jappiyo ibem halna imagi bema ai kari haigadabano khangtre ai suleirangna adumna tarukani haibadi nongmata khaludi mana sumna sum aikhoigi mateng pangliboi khaluri aduga madi nahan makhai ai isau bulumduna leiriwa oire madugi masa poktabido ima ai isa do hausik daida leiramgani mabuk kaponggadra mabuk lamamgani ima thada salakte ai pakhale ima amusanana hai karino nakhoi nangnari budubu ha kaidore habano hai ibem hal nate kaidore habano ainaga phamungdagi haugatpa ngamdabane ai tahandana karino noine ngangnari budubo ibem hal inama angang masado leirangna laukhiba male aisu lakpa thengdana khanghaudre aikhoi bemasu ngak tumura male ada hauji phau hanjilaktabasida hainaramini aina nahan makai ngahangoi haidana ngangdabani madugi nupido masa poktabani madu mana nahan makai aikhoi tawribado ngasidi khangledana aduni mi mabu hekta thajarubase yade haibaduni magi mongdudadi aikhoisu adumnadi khaludre sumnagi ifada phadoklure ibungo halakla male hai ibungo phaijau nate makhoibu kadai da lehauge ha phaijau tapna khumle lehudi ma tada jugi ga iga thiba yaba thirure hausisu tada do makok pai du lehawi masu karimta khangdai da as kai dodom no khangtre ima Thoibi Sana di ma phamung da lehobani angang ta sondra lehobani nang aungta themu su sa imane khalga tade oiba huima Thoibi Sana mapuroiba lakpagi makhol taraduna phamungdagi masadu soli kum tharake tawi aima Thoibi Sana kedore haino kum gedoride sisi aisoke nang kari tawninge tada angangdi tada ai isadi kadai na tada Thoibi Sana se amukta taptogose ai wari du pas alige nate ai isada piyo isado mabuk labongani ai isagi mabuk pitake ichapiyo tada Thoibi Sana se nasado adumai tok wani haibu nang hauzik nasado kanjibani itaimado tazugi ga igana thiba yaba thiruri tada su khangdi hai masu matha sauri kasini thengle haidana ibani changlaklamni hayi nong hek ambaga amuk thirusi haidana hainaribani madu yaroi tada ai chapiyo ichau udana ai leiba ngamloi ai mamagi mafamdagi karigi ichabu setuna puribano ai minungsi khangdaba miyoiba karigido mama masabu senahaliba amana masa kayam nungsi haibase nakhoi khangdrabani nahakna sinjaba thorang pumba aina aigi ichabu thamoi sengna nungsiba makoirabadi lemna mangdaba oisan nangi nafamda chaina phangna awaba mayokdaba oisanu kona Thoibi Sana ai nangi matause yengba ngamte se tob isadu kasu thudok tawdaba oisanu asumna numit adu haukhre mathangi numit ni zuge magi nupina adumna tarakani haibadu khalludabana
ꯃꯍꯥꯛ ꯃꯊꯥ ꯁꯥꯕ ꯍꯥꯏꯕꯗꯨ ꯑꯣꯏꯔꯦ ꯊꯧꯗꯣꯛ ꯑꯗꯨ ꯂꯩꯀꯥꯏ ꯃꯤꯌꯥꯝꯁꯨ ꯇꯥꯔꯝꯃꯤ ꯅꯨꯄꯤ ꯑꯃꯅ ꯍꯩꯃꯥ ꯂꯩꯔꯥꯡ ꯍꯥꯏꯕꯤꯗꯨꯕꯨ ꯀꯔꯤ ꯋꯥꯈꯜꯅꯣ ꯃꯥꯅ ꯈꯜꯂꯤꯗꯨꯕꯨ ꯅꯠꯇꯦ ꯃꯥꯅ ꯐꯅ ꯑꯉꯥꯡ ꯄꯥꯝꯂꯕꯁꯨ ꯃꯤ ꯄꯣꯛꯄ ꯀꯨꯏꯗ꯭ꯔꯤꯕ ꯑꯉꯥꯡꯗꯨꯕꯨ ꯍꯦꯛꯇ ꯍꯨꯔꯥꯜꯂꯒ ꯄꯨꯔꯒ ꯆꯦꯟꯈꯤꯃꯤ ꯍꯣꯏꯅꯦ ꯑꯗꯨꯅꯦ ꯍꯧꯖꯤꯛꯄꯨ ꯀꯔꯤꯅꯣ ꯃꯃꯥꯗꯨꯅ ꯑꯣꯏꯔꯝꯒꯗꯕꯗꯨꯕꯣ ꯑꯗꯣ ꯑꯩꯅ ꯈꯟꯕꯗ ꯃꯥꯒꯤ ꯃꯄꯨꯔꯣꯏꯕꯗꯤ ꯁꯣꯏꯗꯅ ꯈꯪꯉꯝꯒꯗꯧ ꯃꯥꯜꯂꯤ ꯀꯅꯥ ꯈꯪꯅꯤ ꯃꯈꯣꯏꯅꯤ ꯃꯥꯟꯅꯔꯒ ꯁꯤꯜꯂꯝꯕ꯭ꯔꯁꯨ ꯑꯁ ꯈꯪꯗ꯭ꯔꯦꯗ ꯇꯧꯔꯤꯁꯦ ꯀꯔꯤ ꯃꯇꯧꯅꯣ ꯍꯧꯖꯤꯛꯀꯤ ꯃꯇꯝꯁꯦ ꯌꯥꯝꯅ ꯂꯨꯔꯦꯀꯣ ꯃꯤ ꯂꯣꯏꯅꯕ ꯀꯥꯁꯦ ꯌꯦꯡꯗ ꯂꯣꯏꯅꯗꯕꯗꯤ ꯌꯥꯗ꯭ꯔꯦ ꯇꯧꯔꯤꯁꯦ ꯑꯗꯨꯅꯤꯅꯦ ꯇꯧꯔꯤꯁꯦ ꯑꯣꯟꯊꯣꯛꯅ ꯂꯨꯈ꯭ꯔꯦ ꯃꯇꯝꯁꯦ ꯍꯥꯏꯒꯨꯝꯂꯗꯅ ꯂꯩꯀꯥꯏ ꯑꯗꯨꯒꯤ ꯈꯔ ꯑꯍꯜ ꯑꯣꯏꯕ ꯑꯃꯅ ꯍꯥꯏꯔꯛꯏ ꯃꯌꯥꯝ ꯑꯃꯨꯛꯇ ꯉꯥꯏꯕꯤꯈꯣ ꯁꯨꯝꯗꯧꯔꯁꯦ ꯍꯧꯖꯤꯛ ꯂꯩꯀꯥꯏꯁꯦ ꯂꯩꯕ ꯐꯥꯎꯕ ꯀꯤꯅꯔꯛꯄꯒꯤ ꯃꯑꯣꯡꯗ ꯂꯩꯔꯦ ꯃꯔꯝ ꯑꯗꯨꯅ ꯐꯠꯇꯕ ꯑꯔꯥꯟꯕ ꯇꯧꯕ ꯃꯈꯣꯏꯕꯨ ꯂꯩꯀꯥꯏꯁꯤꯗꯒꯤ ꯇꯥꯟꯊꯣꯛꯈꯤꯕ ꯍꯥꯏꯕꯁꯦ ꯑꯔꯦꯞꯄ ꯑꯣꯏꯅ ꯂꯧꯅꯔꯁꯤ ꯃꯌꯥꯝꯕꯨ ꯀꯔꯤ ꯈꯟꯕꯒꯦ ꯅꯨꯄꯤ ꯑꯃꯅ ꯍꯣꯏ ꯌꯥꯏꯌꯦ ꯌꯥꯏꯌꯦ ꯃꯗꯨꯅꯤ ꯃꯌꯥꯝꯅ ꯄꯥꯝꯂꯤꯕꯁꯤꯁꯨ ꯀꯗꯥꯏꯗꯒꯤ ꯉꯝꯈ꯭ꯔꯦ ꯑꯣꯟꯊꯣꯛꯅꯁꯨ ꯉꯝꯈ꯭ꯔꯦ ꯃꯈꯣꯏꯒꯤ ꯑꯁꯤꯒꯨꯝꯕꯁꯦ ꯂꯩꯀꯥꯏꯁꯤ ꯂꯩꯔꯒ ꯑꯩꯈꯣꯏ ꯂꯩꯀꯥꯏꯁꯦ ꯆꯦꯟꯊꯅꯅꯕꯅꯤ ꯀꯥꯟꯅꯗꯦ ꯑꯗꯨꯅ ꯃꯥꯒꯤ ꯅꯨꯄꯥꯁꯤꯁꯨ ꯇꯥꯟꯊꯣꯛꯀꯗꯕꯅꯦ ꯐꯔꯦ ꯑꯗꯨꯗꯤ ꯂꯩꯀꯥꯏ ꯃꯤꯌꯥꯝꯅ ꯂꯧꯕ ꯋꯥꯔꯦꯞꯅꯤ ꯍꯧꯖꯤꯛ ꯑꯩꯈꯣꯏꯅ ꯇꯧꯒꯗꯕ ꯍꯥꯏꯕꯕꯨ ꯖꯨꯒꯦꯕꯨ ꯂꯩꯀꯥꯏꯁꯤꯗꯒꯤ ꯇꯥꯟꯊꯣꯛꯄ ꯍꯥꯏꯕꯁꯤꯅꯤ ꯅꯨꯄꯥ ꯑꯃꯅ ꯇꯥꯟꯊꯣꯛꯁꯤ ꯑꯁꯨꯝꯅ ꯂꯩꯀꯥꯏ ꯃꯤꯌꯥꯝ ꯑꯗꯨꯅ ꯍꯧꯔꯛꯇꯨꯅ ꯖꯨꯒꯦꯕꯨ ꯂꯩꯀꯥꯏꯗꯨꯗꯒꯤ ꯇꯥꯟꯊꯣꯛꯄꯤꯔꯝꯃꯤ ꯃꯔꯥ ꯂꯩꯇꯕ ꯖꯨꯒꯦ ꯉꯁꯤꯗꯤ ꯑꯋꯥꯐꯝꯗ ꯇꯥꯔꯝꯃꯤ ꯅꯥꯀꯜ ꯑꯃꯔꯣꯝꯗ ꯂꯩꯔꯥꯡ ꯄꯤꯛꯂꯤꯕ ꯑꯉꯥꯡ ꯑꯗꯨꯒ ꯂꯣꯏꯅꯅ ꯑꯁꯨꯝ ꯆꯦꯜꯂꯛꯄꯅ ꯑꯊꯥꯞꯄ ꯆꯤꯡꯌꯥ ꯑꯃꯗ ꯍꯅꯨꯕꯤ ꯑꯃꯒꯤ ꯃꯅꯥꯛꯇ ꯁꯩꯗꯥꯡꯗꯨꯅ ꯂꯩꯔꯝꯃꯤ ꯑꯗꯨꯕꯨ ꯃꯥꯂꯪꯕꯅ ꯍꯨꯝꯕ ꯅꯨꯡꯁꯤꯠꯀꯨꯝ ꯃꯄꯨꯔꯣꯏꯕꯒꯤ ꯄꯥꯎꯗꯨ ꯌꯧꯔꯛꯂꯝꯃꯤ ꯂꯩꯔꯥꯡ ꯑꯉꯥꯡ ꯑꯗꯨꯗ ꯌꯦꯡꯗꯨꯅ ꯏꯃꯥꯒꯤ ꯏꯕꯨꯡꯉꯣ ꯏꯃꯥꯅ ꯏꯆꯥꯕꯨ ꯅꯨꯡꯁꯤꯕꯒꯤꯗꯃꯛ ꯉꯁꯤꯗꯤ ꯅꯪꯒꯤ ꯄꯥꯕꯁꯨ ꯑꯋꯥꯐꯝꯗ ꯇꯥꯔꯔꯤ ꯄꯨꯝꯅꯃꯛꯁꯦ ꯏꯃꯥꯅ ꯁꯣꯏꯕ ꯉꯥꯛꯇꯅꯤꯀꯣ ꯄꯨꯝꯅꯃꯛ ꯑꯣꯏꯗꯨꯅꯁꯨ ꯑꯩ ꯑꯁꯦꯡꯕꯗꯤ ꯍꯥꯏꯗꯣꯛꯄ ꯌꯥꯗꯦ ꯑꯩ ꯁꯛꯂꯣꯗꯨꯅ ꯃꯐꯝꯁꯤꯗ ꯂꯥꯛꯈꯤꯕꯅꯤ ꯑꯩ ꯏꯆꯥꯕꯨ ꯆꯥꯎꯅꯕ ꯌꯣꯛꯄ ꯇꯥꯕꯅꯤ ꯑꯁꯨꯝꯅ ꯃꯁꯥꯕꯨ ꯄꯝꯗꯨꯅ ꯌꯦꯡꯗꯨꯅ ꯂꯩꯔꯤꯉꯩꯗ ꯑꯋꯨꯟ ꯆꯪꯂꯛꯂꯝꯃꯤ ꯏꯃꯥꯒꯤ ꯏꯕꯦꯝꯃ ꯀꯔꯤ ꯇꯧꯔꯦ ꯅꯊꯋꯥꯏ ꯅꯨꯡꯉꯥꯏꯇꯕ꯭ꯔꯣ ꯅꯪꯕꯣ ꯀꯔꯤ ꯈꯜꯂꯤꯕꯅꯣꯅꯦ ꯏꯆꯥꯕꯣ ꯏꯃꯥ ꯀꯩꯁꯨ ꯇꯧꯗꯦ ꯏꯃꯥ ꯌꯦꯡꯉꯨꯍꯣꯏ ꯏꯃꯥꯒꯤꯗꯤ ꯀꯅꯥꯁꯨ ꯂꯩꯇꯦ ꯍꯟꯅ ꯌꯦꯡꯕꯗ ꯑꯗꯨꯕꯨ ꯏꯁꯣꯔꯅ ꯅꯪꯕꯨ ꯑꯩꯒꯤ ꯅꯥꯛꯇ ꯂꯥꯛꯍꯟꯕꯤꯕꯁꯦ ꯑꯩ ꯌꯥꯝꯅ ꯅꯨꯡꯉꯥꯏ ꯅꯪꯅ ꯅꯪꯒꯤ ꯅꯄꯨꯔꯣꯏꯕꯅ ꯇꯥꯟꯊꯣꯛꯄꯤꯔꯛꯄꯗꯒꯤ ꯂꯥꯛꯄꯅꯤ ꯍꯥꯏꯕꯗꯣ ꯃꯗꯨꯒꯤ ꯋꯥꯈꯜꯗꯣ ꯅꯪ ꯍꯧꯖꯤꯛꯇꯤ ꯀꯔꯤꯁꯨ ꯈꯜꯂꯨꯔꯅꯨ ꯄꯨꯝꯅꯃꯛꯇꯨ ꯀꯥꯎꯊꯣꯛꯈ꯭ꯔꯣ ꯍꯧꯖꯤꯛꯇꯤ ꯏꯃꯥꯒꯤ ꯅꯥꯛꯇ ꯂꯩꯔꯕꯅꯤꯅ ꯏꯃꯥꯒ ꯅꯨꯡꯉꯥꯏꯅ ꯂꯩꯔꯁꯤꯀꯣ ꯍꯣꯏ ꯏꯃꯥ ꯑꯗꯣ ꯏꯃꯥ ꯑꯩꯅ ꯇꯧꯕ ꯌꯥꯕ ꯊꯕꯛꯁꯨ ꯈꯔ ꯄꯤꯌꯨ ꯏꯃꯥ ꯅꯆꯥ ꯑꯩ ꯇꯧꯖꯒꯦ ꯏꯃꯥꯅ ꯁꯨꯝ ꯁꯨꯔꯒ ꯂꯩꯕꯁꯦ ꯑꯩ ꯌꯦꯡꯕ ꯅꯨꯡꯉꯥꯏꯇꯦ ꯌꯥꯗꯦ ꯅꯪꯗꯤ ꯑꯗꯨꯝ ꯂꯩꯒꯗꯕꯅꯤ ꯌꯦꯡꯉꯣꯏ ꯑꯉꯥꯡꯁꯤ ꯄꯤꯛꯂꯤꯕꯅꯤꯅ ꯅꯪ ꯊꯕꯛ ꯁꯨꯕ ꯌꯥꯗ꯭ꯔꯤꯀꯣ ꯅꯪꯅ ꯊꯕꯛ ꯁꯨꯒꯦ ꯍꯥꯏꯔꯕꯁꯨ ꯑꯉꯥꯡꯁꯤꯅ ꯈꯤꯇꯪ ꯆꯥꯎꯔꯛꯄ ꯐꯥꯎꯕꯗꯪꯗꯤ ꯉꯥꯏꯈꯣꯀꯣ ꯍꯣꯏ ꯏꯃꯥ ꯑꯩꯁꯤ ꯀꯌꯥꯗ ꯂꯥꯏꯕꯛ ꯐꯈ꯭ꯔꯕꯅꯣ ꯏꯃꯥꯅ ꯅꯆꯥꯕꯨ ꯂꯨꯅ ꯇꯧꯕꯤꯕ ꯅꯨꯡꯁꯤꯅ ꯈꯟꯕꯤꯕ ꯅꯆꯥꯅ ꯄꯨꯟꯁꯤꯗ ꯀꯥꯎꯖꯔꯣꯏ ꯏꯃꯥ ꯍꯥꯏ ꯀꯔꯤꯒꯤꯗ ꯄꯨꯛꯅꯤꯡ ꯅꯨꯡꯁꯤꯕꯅꯣꯅꯦꯍꯦ ꯀꯔꯤꯁꯨ ꯈꯜꯂꯨꯅꯣ ꯑꯉꯥꯎꯕꯤꯁꯤꯗꯤ ꯑꯁꯨꯝꯅ ꯂꯩꯔꯥꯡ ꯆꯤꯡꯃꯤ ꯍꯟꯅꯨꯕꯤꯗꯨꯒꯤ ꯃꯅꯥꯛꯇ ꯑꯁꯨꯝ ꯂꯩꯔꯝꯃꯤ ꯅꯣꯡꯃꯒꯤ ꯅꯨꯃꯤꯠ ꯑꯃꯗꯅꯤ ꯂꯩꯔꯥꯡ ꯃꯥꯒꯤ ꯃꯃꯪꯗ ꯊꯣꯏꯕꯤ ꯁꯅꯥꯅ ꯂꯥꯛꯇꯨꯅ ꯊꯋꯥꯏ ꯁꯣꯛꯅ ꯀꯞꯇꯨꯅ ꯃꯆꯥꯕꯨ ꯅꯤꯔꯝꯃꯤ ꯃꯇꯝ ꯑꯗꯨꯗ ꯂꯩꯔꯥꯡ ꯃꯤꯀꯞ ꯈꯪꯇꯣꯛ ꯊꯣꯔꯛꯂꯝꯃꯤ ꯀꯔꯤꯅꯣ ꯍꯧꯖꯤꯛꯀꯤ ꯃꯪꯗꯨꯕꯣ ꯑꯣ ꯏꯆꯥ ꯊꯣꯏꯕ ꯅꯪꯕꯨ ꯑꯩꯅ ꯅꯪꯒꯤ ꯑꯄꯣꯛꯄꯤ ꯅꯃꯥꯗꯒꯤ ꯁꯦꯟꯗꯨꯅ ꯄꯨꯔꯛꯈꯤꯕꯅꯤꯀꯣ ꯑꯗꯨꯕꯨ ꯑꯩ ꯅꯣꯡꯃꯗ ꯊꯣꯏꯕꯤ ꯁꯅꯥ ꯅꯪꯒꯤ ꯈꯜꯂꯨꯗꯦ ꯑꯩ ꯏꯁꯥꯒꯤ ꯑꯣꯏꯖꯕꯗ ꯊꯤꯗꯨꯅ ꯂꯥꯛꯈꯤꯕꯅꯤ ꯃꯐꯝꯁꯤꯗ ꯑꯩ ꯅꯪꯅ ꯅꯪꯒꯤ ꯅꯆꯥꯒ ꯁꯦꯠꯅꯕꯒꯤ ꯋꯥꯕꯗꯣ ꯑꯩ ꯉꯁꯤꯗ ꯈꯪꯉꯤ ꯅꯪꯅ ꯋꯥꯔꯝꯒꯗꯕ ꯅꯪꯅ ꯅꯆꯥꯁꯤ ꯎꯅꯤꯡꯂꯝꯒꯗꯕꯗꯣ ꯑꯩ ꯄꯨꯝꯅꯃꯛꯇꯨ ꯈꯜꯂꯨꯔꯒ ꯍꯧꯖꯤꯛꯇ ꯅꯤꯡꯉꯝꯂꯛꯇ꯭ꯔꯦ ꯑꯗꯨꯒ ꯑꯃꯅ ꯑꯩꯕꯨ ꯁꯪꯖꯐꯝ ꯄꯤꯕꯤꯔꯤꯕ ꯏꯃꯥ ꯁꯛꯂꯕꯤ ꯆꯤꯡꯒꯤ ꯏꯃꯥ ꯅꯍꯥꯛꯅꯗꯤ ꯑꯩꯁꯦ ꯃꯁꯛ ꯈꯪꯗꯕꯅ ꯑꯩꯕꯨ ꯅꯆꯥ ꯁꯛꯅ ꯂꯣꯏꯅꯕꯤꯔꯤ ꯑꯗꯨꯕꯨ ꯑꯩꯗꯤ ꯄꯥꯞ ꯈꯨꯗꯤꯡꯃꯛ ꯆꯦꯜꯂꯕꯤꯅꯤ ꯃꯤꯑꯣꯏꯕ ꯑꯃꯗ ꯑꯁꯨꯛ ꯆꯥꯎꯅ ꯑꯔꯥꯟꯕ ꯇꯧꯅꯕ꯭ꯔꯅꯦ ꯑꯩꯁꯦ ꯍꯤꯡꯂꯨꯕꯒꯤ ꯀꯥꯟꯅꯗ꯭ꯔꯦ ꯑꯩꯅ ꯇꯧꯔꯨꯔꯤꯕ ꯐꯠꯇꯕꯁꯦ ꯍꯧꯖꯤꯛꯇꯗ ꯈꯟꯊꯔꯛꯄ ꯃꯤꯀꯨꯞ ꯑꯁꯤꯗ ꯑꯩ ꯈꯪꯂꯛꯏ ꯄꯤꯛꯂꯤꯕ ꯑꯉꯥꯡ ꯑꯗꯨ ꯌꯦꯡꯗꯨꯅ ꯃꯊꯥꯗ ꯆꯦꯠꯅ ꯀꯣꯟꯁꯤꯜꯂꯝꯃꯤ ꯂꯩꯔꯥꯡ ꯑꯉꯥꯡ ꯑꯗꯨꯕꯨ ꯊꯤꯜꯂꯨꯔꯒꯦ ꯍꯥꯏꯗꯨꯅ ꯈꯜꯂꯛꯂꯝꯃꯤ
Numidangi matamduda khudak aduda angang adu pamduna kanaso hairamdana mahak laklammi. Lambi adu sangbana asum lakpana nomu pura sangba haibadu oirammi. Aduna mathangi numidangda leirang Thoibi Sanagi mayumda thunglammi. Imagi bungo nangi asengba imagi manakta ngasidagi lehuroko. Aidi punsi supagi oina mayamdagi lahapna laikragi. Imagi bungo imana nungsina karomge ko masidi imagi toy toy sana toy nangi mabu waraw ganuko. Leirang numidang athengbaduda manggol masi amada angangdu thamnamlaga tumina satkirami. Ahing khuding masatabu khaurang nangaidro leizabi Thoibi Sana Isor mahang insinbagum ngihaki tungda mapanda tumba yadraduna thoraklami. Pi amana ningthina yomdu leiriba angangdu ubada Thoibi Sana angangdu tamna thuna yang sensin kirami. Ibungo imagi bungo mane aigi isa phangi tada ima aigi isa aigi nakta mukhale imagi bungo nang imabu thadokuna karaida chaluge ha nang imabu nungsidrabo imana ne isa malak mangaibda kaya wai khangra. Thoibi Sanana kapagi makhol adu tabada phaijau senthoraglammi. Thoibi Sana kaidore kanage ngangdududi tada ai isa ne tu yengo isorna ai wabase ubiraba male ai nakta isa abo khale ai yam harawe kadai ai pomgi piro sida piro se ipagi buko karigido nangna ikoi bo sok yamna wahaliba nang imaga pahawgada warubro ha isa nahan kai kadai chatlugi hayo sidagidi ipani isabu sukta thadoklaroi. Thoibi Sana amadi phaijau angha tubu pamduna kaplammi. Mathangi numini ayuk anganbada leirang khul adugi khongnang amada thoriyanduna sire haiduna mayamadu pumlanglammi. Thoibi Sanaga phaijau gasu mafamadu tamna satuni yenglammi. Thoibi Sanana inaba karino inaba na toramlibasibo hawgalo inaba ai kaisur saudi inaba se hawgalo. Phaijau-na idaiba akhoi karisu saudi idaiba karino nasana topta sizaduna thawai maganjanibasibo akhoi hanako punna tungsi sadana himina kisini idaiba. Laikai adugi miyam aduna leirangi asiba hangzang adubu poloi pirami. Punsida phathauda wakhal amana pumnamakta akaiba oheli. Akaiba pi haibasi leirang magi punsida khanglaklammi amadi madu pumba phattabani khanjaduna masagi maral adu yazaduna masa mathanta phatte haiba khangjarakduna masa mathanta sijakhirammi. Miyoiba mana phattana tawrabasu mahakna pharakpa mikupta ngakpibagi thamna leiba miyoibani adubu masagi asoiba aranbadu masana khangjarakpadagi izat leitana ikaina migi marakta hingadabgi sarukpudi sikhibana phai haina khanduna leirang magi punsigi aroyo mikup adu oikibani. Maram aduna thabak ama tawbada aphaba phattaba tungi poram yengadabani. Kariguma yenghawdabada leirangna ningamdra sikhibasigup thokloi hainingai leite. Leirang masagi maral yazaduna mahagi thawaina nokna leiram lenda laikirami.